ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯄꯣꯠꯁꯦꯝ ꯃꯥꯏꯕ ꯍꯥꯏꯔꯤꯕ ꯋꯥꯔꯤ ꯑꯗꯨꯒꯤ 5ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯑꯃꯥꯏꯕ ꯃꯥꯡꯒꯣꯜ ꯆꯥꯎꯅ ꯊꯤꯔꯛꯂꯤꯕ ꯄꯣꯠ ꯑꯗꯨ ꯃꯃꯩꯊꯪꯗ ꯐꯪꯂꯗꯨꯅ ꯃꯥꯡꯒꯣꯜ ꯆꯥꯎ ꯃꯇꯣꯝꯇ ꯅꯣꯛꯆꯩ, ꯑꯗꯨꯒ ꯈꯪꯒꯅꯤꯗꯅ ꯍꯣꯔꯦꯟꯗꯤ ꯍꯥꯏꯗꯨꯅ ꯃꯍꯥꯛ ꯁꯤꯡꯗꯨꯅ ꯂꯩꯈ꯭ꯔꯦ꯫ ꯁꯣꯝꯗꯅ ꯀꯝꯗꯧꯔꯤ ꯊꯝꯕꯧ, ꯅꯨꯃꯤꯗꯥꯡꯒꯤ ꯃꯇꯝ ꯑꯣꯏꯁꯜꯂꯛꯄ ꯑꯗꯨꯗ ꯅꯪꯍꯧꯔꯔꯣꯏꯗ꯭ꯔꯥ ꯍꯥꯏꯗꯨꯅ ꯃꯍꯥꯛꯀꯤ ꯄꯣꯠꯂꯝ ꯆꯩꯔꯝ ꯂꯥꯡꯂꯤꯕꯗꯣ ꯁꯠ ꯁꯠ ꯂꯣꯏꯁꯤꯜꯂꯛꯏ꯫ ꯑꯗꯨꯒ ꯍꯦꯝꯕꯒꯤ ꯃꯍꯥꯛꯀꯤ ꯃꯐꯤ ꯃꯔꯣꯜ ꯂꯧꯗꯨꯅ ꯆꯩꯒ ꯇꯧꯕꯗ ꯍꯥꯞꯅꯅꯕꯒꯤꯗꯃꯛꯇ ꯁꯦꯝ ꯁꯥꯔꯤꯕ ꯑꯗꯨꯁꯨ ꯍꯧꯖꯤꯛꯇꯤ ꯁꯔꯨꯛ ꯑꯌꯥꯝꯕꯅ ꯂꯣꯏꯁꯤꯜꯂꯛꯂꯦ꯫ ꯑꯁꯨꯝꯅ ꯇꯧꯗꯨꯅ ꯍꯧꯖꯤꯛꯇꯤ ꯅꯨꯃꯤꯗꯥꯡꯒꯤ ꯃꯇꯝ ꯑꯣꯏꯁꯜꯂꯛꯂꯕꯗ ꯊꯝꯕꯧꯗꯨ ꯂꯥꯏ ꯈꯨꯔꯨꯝꯅꯕꯒꯤꯗꯃꯛꯇ ꯃꯈꯣꯏꯒꯤ ꯌꯨꯝꯒꯤ ꯃꯈꯥ ꯊꯪꯕꯒꯤ ꯅꯥꯀꯜꯂꯣꯝꯗ ꯂꯩꯔꯤꯕ ꯁꯨꯃꯥꯡ ꯑꯗꯨꯗ ꯃꯍꯥꯛ ꯄꯔꯞ ꯄꯔꯞ ꯂꯥꯛꯂꯤ꯫ ꯑꯗꯨꯗꯨꯒ ꯌꯥꯡꯀꯣꯛ ꯑꯗꯨ ꯇꯞꯅ ꯊꯝꯂꯒ ꯂꯩꯋꯥ ꯃꯟꯇ꯭ꯔꯁꯤꯡ ꯑꯗꯨ ꯁꯣꯟꯕ ꯍꯧꯔꯛꯂꯤ꯫ ꯑꯗꯨꯗꯨꯒ ꯂꯩꯋꯥ ꯁꯣꯟꯅ ꯁꯣꯟꯅ ꯂꯥ 3 ꯁꯤꯟ ꯂꯥꯡꯗꯨꯅ ꯊꯝꯂꯤ꯫ ꯑꯗꯨꯒ ꯂꯥ 3 ꯑꯗꯨꯒꯤ ꯃꯊꯛꯇ ꯍꯦꯝꯕꯒꯤ ꯃꯐꯤ ꯃꯔꯣꯟꯁꯤꯡ ꯑꯗꯨꯅ ꯁꯦꯝꯈꯤꯕ ꯃꯤꯇꯝ ꯑꯗꯨ ꯊꯝꯂꯤ꯫ ꯑꯗꯨꯒ ꯂꯥ ꯑꯃꯗꯅ ꯃꯩꯇꯥꯜ ꯈꯔ ꯊꯝꯃꯤ, ꯑꯗꯨꯒ ꯂꯥ ꯑꯃꯗꯅ ꯂꯩ ꯈꯔ ꯑꯃꯗꯤ ꯏꯁꯤꯡꯅꯆꯤꯡꯕ ꯃꯊꯪ ꯃꯊꯪ ꯄꯔꯦꯡ ꯄꯔꯦꯡ ꯊꯝꯈ꯭ꯔꯦ꯫ ꯑꯁꯨꯝꯅ ꯊꯧꯔꯥꯡ ꯄꯨꯝꯅꯃꯛ ꯂꯣꯏꯔꯛꯂꯕꯗ ꯊꯝꯕꯧꯅ ꯈꯨꯕꯥꯛ ꯆꯥꯡꯖꯧ 10 ꯂꯨꯅꯗꯨꯅ ꯂꯥꯏ ꯇꯤꯟ ꯈꯣꯏꯔꯝꯕꯒꯤ ꯊꯕꯛ ꯑꯗꯨ ꯍꯧꯖꯤꯛ ꯍꯧꯔꯛꯂꯤ꯫ ꯑꯗꯨꯝꯅ ꯇꯧꯔꯛꯄꯗ ꯑꯁꯣꯝꯗꯅ ꯀꯝꯗꯧꯔꯤ ꯃꯥꯡꯒꯣꯜꯖꯥꯎꯁꯨ ꯃꯍꯥꯛꯀꯤ ꯂꯥꯏ ꯁꯤꯟꯅꯐꯝ ꯑꯗꯣꯝꯗ ꯄꯔꯞ ꯄꯔꯞ ꯂꯥꯛꯂꯤ꯫ ꯑꯗꯨꯗꯨꯒ ꯃꯍꯥꯛꯅ ꯂꯩꯋꯥ ꯑꯃ ꯃꯨꯔꯨꯝ ꯃꯨꯔꯨꯝ ꯁꯣꯟꯗꯨꯅ ꯃꯍꯥꯛꯅ ꯑꯀꯣꯏꯕꯗꯨꯗ ꯀꯣꯏꯂꯩ ꯂꯩꯗꯨꯅ ꯀꯅꯥꯒꯨꯝꯕ ꯑꯃꯕꯨ ꯀꯧꯔꯤ꯫ ꯑꯗꯨꯝꯅ ꯀꯧꯔꯛꯄꯗꯨꯗ ꯈꯪꯍꯧꯗꯅ ꯃꯥꯡꯒꯣꯜꯖꯥꯎꯒꯤ ꯃꯅꯥꯛ ꯑꯗꯨꯗ ꯍꯧꯗꯣꯡ ꯑꯃꯨꯕꯤ ꯑꯃꯕꯨ ꯂꯥꯛꯂꯤ꯫ ꯃꯗꯨ ꯎꯕꯗ ꯃꯥꯡꯒꯣꯜꯖꯥꯎ ꯌꯥꯝꯅ ꯍꯔꯥꯎꯅ "ꯇꯣ, ꯑꯩꯅ ꯀꯧꯕꯗꯕꯨ ꯂꯥꯛꯇꯦ ꯍꯥꯏꯕ꯭ꯔꯣ? ꯍꯥꯏ ꯍꯥꯏ ꯌꯨꯝꯂꯩꯃ ꯑꯃꯨꯕꯤ, ꯁꯦ ꯅꯪꯅ ꯄꯥꯝꯖꯕ ꯆꯔꯤꯛꯁꯦ ꯁꯦ ꯅꯪꯒꯤ ꯉꯛꯁꯝ ꯑꯁꯤꯗ ꯁꯤꯕꯤꯔꯕꯅꯤ, ꯑꯗꯨꯅ ꯑꯩꯅ ꯍꯥꯏꯕ ꯌꯥꯒꯗꯕꯅꯤꯀꯣ"꯫ ꯑꯁꯨꯝꯅ ꯍꯥꯏꯔꯒ ꯃꯥꯡꯒꯣꯜꯖꯥꯎꯅ ꯍꯦꯝꯕꯒꯤ ꯃꯃꯤꯡ ꯃꯊꯥ ꯂꯩꯐꯝ ꯑꯃꯗꯤ ꯃꯍꯥꯛꯀꯤ ꯌꯦꯛ ꯁꯂꯥꯏ ꯑꯃꯗꯤ ꯃꯍꯥꯛꯀꯤ ꯌꯨꯝꯅꯥꯛꯅꯆꯤꯡꯕ ꯂꯣꯏꯅꯃꯛ ꯍꯥꯏꯈ꯭ꯔꯦ꯫ ꯑꯗꯨꯒ ꯍꯦꯝꯕ ꯍꯥꯏꯔꯤꯕ ꯅꯨꯄꯥꯗꯣ ꯅꯍꯥꯛꯅ ꯉꯥꯎꯅ ꯐꯩꯅ ꯅꯥꯍꯜꯂꯨ, ꯍꯦꯗꯣ ꯅꯥꯍꯦ ꯆꯜꯍꯜꯂꯨ, ꯇꯧꯔꯥꯡ ꯐꯛꯇ ꯍꯤꯞꯍꯜꯂꯨ ꯍꯥꯏꯗꯨꯅ ꯌꯥꯊꯪ ꯇꯧꯈ꯭ꯔꯦ꯫ ꯃꯁꯤꯗꯒꯤꯗꯤ ꯍꯧꯗꯣꯡ ꯑꯃꯨꯕꯤꯗꯨ ꯃꯤꯌꯥꯎ ꯃꯤꯌꯥꯎ ꯍꯥꯏꯗꯨꯅ 4ꯔꯛ 5ꯔꯛ ꯈꯣꯡꯅꯝꯂꯒ ꯃꯥꯡꯒꯣꯜꯖꯥꯎꯒꯤ ꯑꯀꯣꯏꯕꯗꯨꯗ ꯆꯠꯂꯤ꯫ ꯇꯧꯔꯤꯕ ꯑꯗꯨꯗ ꯃꯥꯡꯒꯣꯜꯖꯥꯎ ꯌꯥꯝꯅ ꯍꯔꯥꯎꯖꯔꯤ꯫ ꯑꯗꯨꯒ ꯌꯥꯔꯦ ꯈꯔ ꯀꯣꯏꯔꯕꯗꯤ ꯆꯠꯂꯣ, ꯅꯪꯅ ꯃꯐꯝ ꯑꯁꯤ ꯁꯣꯏꯗꯅ ꯈꯪꯅꯔꯒꯅꯤ, ꯑꯗꯨꯒ ꯅꯍꯥꯛ ꯂꯥꯛꯂꯕꯗꯤ ꯑꯩꯉꯣꯟꯗ ꯀꯔꯤꯒꯨꯝꯕ ꯁꯥꯎꯝ ꯑꯃ ꯄꯤꯔꯛꯎꯀꯣ꯫ ꯑꯁꯨꯝꯅ ꯍꯥꯏꯔꯒ ꯍꯧꯗꯣꯡ ꯑꯃꯨꯕꯤꯗꯣ ꯊꯥꯗꯣꯛꯈ꯭ꯔꯤ꯫ ꯍꯧꯗꯣꯡ ꯑꯃꯨꯕꯤ ꯑꯗꯨ ꯑꯁꯨꯝ ꯐꯟ ꯆꯣꯡꯗꯨꯅ ꯆꯠꯈ꯭ꯔꯒ ꯑꯃꯝꯕ ꯃꯔꯛ ꯑꯃꯗ ꯆꯪꯈ꯭ꯔꯤ꯫ ꯃꯁꯤꯗꯒꯤꯗꯤ ꯏꯈꯪ ꯈꯪꯍꯧꯗꯅ ꯃꯥꯡꯒꯣꯜꯖꯥꯎꯒꯤ ꯃꯀꯣꯛ ꯑꯗꯨꯗ ꯈꯪꯆꯤꯛ ꯆꯤꯛꯂꯛꯄꯗꯒꯤ ꯃꯃꯤꯠꯇꯣ ꯁꯠ ꯎꯏꯁꯤꯟꯗꯨꯅ ꯏꯁ ꯍꯥꯏꯗꯨꯅ ꯃꯀꯣꯛ ꯑꯗꯨ ꯄꯥꯏꯔꯤ꯫ ꯑꯗꯨꯕꯨ ꯉꯥꯏꯍꯥꯛꯇꯪꯗ ꯑꯗꯨꯃꯛ ꯐꯈ꯭ꯔꯤ꯫ ꯃꯍꯥꯛꯅ ꯃꯃꯤꯠ ꯄꯥꯡꯊꯣꯔꯛꯄꯗꯗꯤ ꯍꯧꯗꯣꯡ ꯑꯃꯨꯕꯤ ꯑꯗꯣ ꯂꯩꯔꯝꯗ꯭ꯔꯦ꯫ ꯃꯇꯝ ꯑꯗꯨꯗ ꯃꯥꯡꯒꯣꯜꯖꯥꯎꯅ ꯃꯍꯥꯛꯅ ꯊꯨꯞꯂꯝꯗꯥꯏ ꯑꯁꯤꯗ ꯑꯩꯕꯨ ꯌꯦꯡꯉꯛꯀꯅꯨ ꯍꯥꯏꯔꯝꯂꯤꯗꯅꯁꯦ, ꯃꯁꯤ ꯑꯣꯏꯔꯕꯗꯤ ꯌꯨꯝꯗ ꯆꯪꯈꯤꯕ ꯌꯥꯔꯤ, ꯃꯈꯣꯏꯅ ꯀꯔꯤ ꯇꯧꯔꯛꯀꯗꯕꯒꯦ ꯍꯥꯏꯕꯗꯨ ꯌꯦꯡꯕ ꯇꯥꯔꯦꯗꯅ, ꯃꯈꯣꯏꯅ ꯇꯧꯔꯛꯄ ꯊꯕꯛ ꯑꯗꯨꯒꯤ ꯃꯈꯥ ꯄꯣꯟꯅ ꯊꯕꯛ ꯃꯊꯪ ꯄꯥꯏꯈꯠꯄ ꯍꯥꯏꯕꯗꯨꯅꯤ꯫ ꯑꯁꯨꯝꯅ ꯈꯜꯂꯒ ꯃꯥꯡꯒꯣꯜꯖꯥꯎ ꯃꯍꯥꯛ ꯏꯃꯨꯡꯂꯣꯝꯗ ꯄꯔꯞ ꯑꯗꯨꯃꯛ ꯆꯪꯈ꯭ꯔꯦ꯫ ꯁꯣꯝꯗꯅ ꯀꯝꯗꯧꯔꯤ ꯊꯝꯕꯧꯅ ꯂꯥꯏ ꯇꯩꯅꯔꯤꯉꯩ ꯃꯇꯝ ꯑꯗꯨꯗ ꯃꯍꯥꯛꯀꯤ ꯃꯁꯥꯗ ꯃꯍꯥꯛꯅ ꯇꯧꯔꯤꯕ ꯊꯕꯛ ꯑꯁꯤ ꯃꯥꯡꯒꯣꯜ ꯑꯣꯏꯔꯔꯣꯏ ꯍꯥꯏꯕꯒꯤ ꯁꯥꯎꯍꯨꯝ ꯀꯌꯥ ꯑꯃ ꯐꯪꯕ ꯍꯧꯔꯛꯂꯤ꯫ ꯃꯇꯝ ꯑꯗꯨꯗ ꯊꯝꯕꯧꯅ ꯍꯦꯝꯕꯒꯤ ꯃꯐꯤ ꯃꯔꯣꯟꯅ ꯁꯦꯝꯗꯨꯅ ꯊꯝꯂꯤꯕ ꯃꯤꯇꯝ ꯑꯗꯣ ꯃꯍꯥꯛꯅ ꯄꯥꯏꯈꯠꯇꯨꯅ ꯃꯨꯟꯅ ꯌꯦꯡꯉꯤ꯫ ꯃꯇꯝ ꯑꯗꯨꯗ ꯃꯤꯇꯝ ꯑꯗꯣ ꯂꯦꯡꯂꯤ ꯇꯧꯔꯛꯀꯗꯕꯅꯤ, ꯑꯗꯨꯕꯨ ꯂꯦꯡꯉꯛꯇꯦ꯫ ꯃꯇꯝ ꯑꯗꯨꯗ ꯊꯝꯕꯧꯅ ꯀꯔꯤꯅꯣꯗ, ꯑꯩꯅ ꯀꯥꯝꯂꯤꯕ ꯂꯩꯋꯥ ꯃꯟꯇ꯭ꯔꯁꯤꯡ ꯑꯁꯤꯕꯨ ꯁꯤꯗ ꯄꯥꯟꯗꯕꯒꯨꯝ ꯇꯧꯔꯤ, ꯀꯔꯤꯒꯨꯝꯕ ꯑꯃꯗꯤ ꯂꯩꯔꯦꯁꯦ꯫ ꯍꯥꯏ ꯅꯈꯣꯏꯕꯨ ꯇꯥꯔꯤꯕ꯭ꯔꯥ? ꯁꯤꯗꯩꯁꯤꯗ ꯀꯦꯟꯗꯜ ꯆꯨꯈꯠꯂꯤꯕꯁꯤꯡ ꯑꯁꯤ ꯑꯃꯨꯛꯀ ꯍꯟꯅ ꯆꯨꯈꯠꯇꯕ ꯌꯥꯔꯔꯣꯏ꯫ ꯂꯥꯏ ꯈꯣꯏꯔꯝꯕ ꯑꯁꯤ ꯃꯀꯣꯛꯇꯒꯤ ꯍꯟꯗꯕ ꯌꯥꯔꯔꯣꯏ, ꯑꯁꯣꯏꯕ ꯑꯃ ꯂꯩꯈꯤꯕꯒꯨꯝ ꯇꯧꯔꯦ꯫ ꯑꯗꯨꯝꯅ ꯍꯥꯏꯔꯛꯄꯗꯒꯤ ꯍꯦꯝꯕꯒꯤ ꯃꯀꯨꯕꯣꯛ ꯊꯣꯏꯅꯨꯒꯤꯅ ꯃꯄꯥꯕꯨꯡ ꯑꯗꯨꯅ "ꯀꯔꯤꯅꯣꯅꯦ ꯏꯇꯥꯎ, ꯊꯕꯛꯄꯨ ꯁꯣꯏꯈ꯭ꯔꯦ ꯍꯥꯏꯗꯅ ꯑꯃꯨꯛ ꯍꯜꯂꯤꯕꯁꯤꯕꯣ? ꯏꯇꯥꯎ, ꯑꯉꯥꯡꯒꯤꯁꯤ ꯈꯔ ꯂꯨꯔꯤꯌꯦ, ꯂꯥꯏꯒꯗ꯭ꯔꯥ ꯈꯟꯕꯅꯤ ꯂꯨꯔꯤ, ꯑꯁꯣꯝꯗꯒꯤ ꯀꯥꯞꯄꯛꯄ ꯂꯦꯞꯇ꯭ꯔꯤ,
ꯍꯧꯖꯤꯛ ꯉꯥꯏꯍꯥꯛꯀꯤ ꯃꯅꯨꯡꯗ ꯀꯔꯤꯅꯣ ꯈꯪꯗꯕ ꯈꯣꯟꯖꯦꯜ ꯈꯔ ꯇꯥꯕ ꯐꯪꯂꯒꯅꯤ ꯃꯗꯣ ꯉꯥꯛꯊꯣꯛꯅꯅꯕꯒꯤꯗꯃꯛꯇ ꯍꯣꯠꯅꯔꯤꯕꯅꯤ ꯑꯗꯨꯕꯨ ꯏꯇꯥꯎ ꯀꯔꯤꯁꯨ ꯋꯥꯔꯨꯅꯨꯀꯣ ꯄꯣꯠꯁꯦꯝ ꯂꯩꯋꯥ ꯍꯥꯏꯕꯁꯤꯗꯤ ꯃꯔꯨ ꯐꯪꯅ ꯁꯠꯄꯗꯨ ꯄꯥꯍꯦꯛ ꯉꯝꯈꯤꯔꯣꯏ ꯑꯗꯨꯅ मुन्ना वखल तौबियु हारिबा थबक असि पोसेम कापकलिबा माइबा अदु मांगहनरिबा फावबदी फब कौब लेरोय अदुबु ngasiगी मोंग असि अमुतंगदी येंथुखिसि करी तोरपगे हाइबदो अधुमना हाइरकपदुदा हेमबगी मकुबो अदुना होय होय इतावने फननबदु खरे सिनबिरो अखोयगिदी इतावो तौबदु यारबनी असुमना हाइरगा कैंडल दुक मथंग मथंग पिसल्ली हौजिक्ती थंबौना लाई खोरंबादु मकोक्तगी अमु हौदुना लाई खुरुंबादो हौख्रे मतमदुदा अमुकसु महान तौरिबा थबक अदु माइ पाकलमदी अदुमना हंजन हंजन तौरिङै मतमदुदा खंगौदना हेमबगी युमगी सुमांग मखा थंबा माइकै हौजि थंबौना लाई खोरमलिबा अदोमदा मंगकता चरिक्सिबा हौदों अमुबी अमा थोलकले अदुगा थंबौना लाई खुरमनबगीदमक्ता सेम सादुना लेरिङै महान थमलिबा पोलम चेरम सिंगदुपु लांदुना चोंगना चोंगदुना ङेव ङेव खोंदुना हेमबगी इमुंगदा चेंसिनखी मधु उबदा अमाइबा थंबौना मांगले मांगले हौदोंग असि याम थुना फाव हाइदुना लौरकपदगी मयाम गुरुंग गुरुंग इमुंगदा चेंसिनदुना हौदोंग अदुबु फारनबु होनरकली अदुबु हौदोंग अदुदी मफम खंगना इमुंग अदुदा मांगख्री फना यामना थीरबसु फंगबा कौबा मलैत्रि युम मदुगी कांग खलुखा उपु मखा उपु मथक अमदी चक्संग थीबा याबा थीरे अदुसु फंगबा कौबा लैखिद्रि ngakpana thenglaba miyam mado mapanda mari mari thulai thambau ipa pakhatna kari tawre phangdrabra haidun hangakli maduda mayamna su hoi phangdre mafam khangdana mangkhre oja maiba haidun na tammi madu tabada thambauna kayadano yenguni si mi asi taseng na sungsoi soidana ngauna phaina chalhallage hedona he chalalage khalladuna tarukliba thabakni ne itaw itaw थबकसी ngasi लोसनबा याररोय अदुना हयेंग अयुक्ता लानिंथौ खोरमलबा मतुंगदा लाई ताइनरसी युम मसिदा मांगख्रिबा हौदोंग अदुना युम मसे कांगखोंग जाहिलकदोरी आइसु फनिति कन्ना थिंगनबा होनबनी अदुबु पाइ लेत्रे अदुबु आई निंगनरोय मकोना तौलिबा थबक खुजिंग मगसी मथंग मथंग ngakthoknabagidamakta aimodsu luraluraba फरफरबा लेवा कया लेरी आई ताव होइना ngakthokpagi saruk tamok oibiu laihan tawganu haibduda aina laihan tawdabani karigumba laihan toromlabadi mahaksu taroliba sikhara halambasu mayai ofamadu tabada thoinuna ojamaiba mana sum hanjabani na karigumba kharati tawfam thoi ho aduni ni bema yade haiba makhangansi ado itawgi moti kai leiba hayune itaw itaw sum dawrasi hoi laihan to haibudu yarasi tawutabu misi minali nanghangumsi tasengna misi mina nangbasi ai pamjadi hoida yade haibudu tang khanghallaga loi mahana ngamlibadu dagi aikoina sungami hat ke hairabadi ngami haibudu utchi adubu hayengdi learning thau khoramdaba yararoi aduna learning thau khurumsiko ngasi gidi imung ngasi tinyettanaba layettanaba karigumba khara tawduna namthabiramage hojik changkhriba hawdong amubi adu ngahak lita marak urakani adusu nakhoina naitom leba matam aduda hawdong anu amubi aduda nakhoina talubasu yaroi aduga nusi haiduna kausulubasu yaroi magi sumagi thopadumuk leigadabani aduga hawdong amubi aduna leiramba jaga aduda nakhoina kuina pantharoidabani ko fare adudi aikhoisu hankina batawrage aduga aina haibudu kawano hayeng laning thau khoirambagi polam chiram punamak aduti ai lakpada porak lage aduga itaw ibanina awat pasing aduna bazar da chatuna laiminaru rasi hoi phari itaw adudi khoi hanana batawrasi hoi asumna hairaga amaiba thambau ngasigi lai khurumbagi thabak adu mai paktraduna mahak hembagi mapabung haibadi mahaki makubo oiriba aduga chaminnakhri masigi matung haujikti imung aduda hemba amadi mahaki nupi thoinu aduga ibomcha ga lakminaba mamanaba ama aduga thoinu gi mama amadi lekai adugi makoiga yamna toro khondanaba makoi imung bu nusi jaba miyoi kharaga tawduna hemba gi imung aduda ahing leklei numit adugi ahing pung ani khara helakko matamni
imung aduta haudong amana yamna kana chiknabagi makholda ngiaw ngiaw haiduna khotnabagi chiknabagi ahoba makhol tari urun saron tumthanaruba mayamdu karinune torliba sibo haiduni pai thabai hori aduga haudong adi chiknabagi khonjan aduna makhoi ani haidatnabagi mathakta leiba kolik sing mekhada krong krong tarakpagi hauraba makhol sing aduna amukka hena kihallari matam madutta thoinuna kadaidano ne haudong chiknariba sibo haiduna koithi thiri thoinuda natti mahaki mama adusu yauribani aduga ibomcha amadi mahaka lakwinaba mama naba aduga lekai gi miyoi sing aduna su maning maya koija chatru thiribani adubu makhol damak tai phangmati su phangti saksangda mali haiduna saksangda changuragana yumjawromda hek makhon tai yumjawromda mali haiduna yumjawromda changluragana saksanglomda hek makhon tai asumna torokpa sita mayam to kangaunari masidagi makhoi khara saksangda khara yumjawda khara leiri saksangda leiba mina hairi yumjaw adomdagi tarakli hairi yumjawga leiba mina hairi saksanglomdagi khonjal se tarakpani hairi asumna makhoi amana amaga ngangnari ngai haudong chingnabagi khonjal ado lepkhri tanja adumakada saksangda leiriba miyoi sing adugi mamangda haudong amubi do phaglangda napnaga mamaina makha ontharaga kumtharakli adusu moli moli madu ubada mayamdi haudong amubi thoe hadna launaraga saksang adudagi khudup thaduna budrung moi ani ahum chenthorei tawribadu da kaidorabake haiduna yumjawga leiriba singatuna hangi matam maduta haudong amubi do phalang napaga kumtharai aikhoi ngamaroi haiduna makhoidi yum adudagi mapanda thokre tawriba asita thoinu yamna kijarami somdana kamdawri hemba mamit manado laukthokuna tawriba singaduda angau aphaigum yengduna leiribani aduduga mahakti hauna amusunui mayamna tawribadu ubada aduga machindasu oreroi noina tawrido oreroi asumna haiduna soli matamaduda thoinuna yamna sauna kari tobagi orodino haiduna hembagi mamai adutta masa andura set launa kupakna yamna kana natabida mamit manai singo haiduna thajali tamadu hemba yamna sauna thoinuda yengi aduga nangsu aina ngasi hatuklaga dabani hairakli ofam madu tabda soinudi swai laukri thoinuna kari jonan haibatu nangi nupi bo halagi haibro haiduna amukas mamaida phuge tobada thoinugi mamana khamaduna yaristu oibema magi se kari numai tawri asumna hanari ngai mapanda lehubu singdo paraprap imungdumda changlaga haujil launa khribadubu karino haiduna hangi maduda haudong amubi ukhiba miyoi adugi maraktagi amana thokriba thodok punamak tamlei masidagi thoinuna yum masle tawri sipa karino ai thika tawbagi nupiga pamjatre haiduna mahakti kapli mayamna kasu taroibema masidi mi phattaba haibase amai badu saju hayengsi lining thau khoidam laga sodana farakani haribadina aduna nakoi karisu thawai warugano maina phajani haiduna thoinubu puning phathabiri masigi matungdagidi mayamadusu pung kaya tarabake haiduna yengrubada pung ahum khara henduna leramlei nongso ngalaklagadabani aikoisu yumda hanarage aduga nongalaga amuk lake hairamlaga mayamdo mathang loina chatnakri yum aduda lehauribasi ibomcha amadi mahaki mamanaba aduga thoinu amadi mahaki mama aduga hemba makhoi khattamak ngaihaurabani yum ado ngasai makai mi mayap ama leibanina khatikta su pungning chawthokami khara suninbanina adubu hojikti mi singdu mathang chatkhabada makhoi mi mari manga da ngaihauba sida makhoi su kainomadi khan khallibani asumna tawduna leinari ngai matamdi asum haukhiduna mathangi nong ngalaklei nong ngalakpa adutta hembadu ngahak uron saron mayam do tumtharu baduda hawgalapada leiramdrei hemba leiramda baduda mayam punamak chakhaiduna thinarakli lekai gi miyoi singadusu ngarangda tummaga lehobadaine murum sulobadaine haiduna wari sari matam maduta thoinu amadi mahaki mama amadi hebabu sangoba singaduna aikoi so nongalamdai aduta kamane no khangde ngahak oyuri adugadi aikoi na hakulakpada leiramdre haiduna mayam aduda tamli masidagiti makhoi mayam chaithokhtuna thiri somdana kamdori amaiba thambau amadi hembagi makupok thoinugi na mapa makhoi ani tawduna bazar dagi pot yamna kana leiri ngai thoinugi mapa na phone taroktuna naya nupa hembado mangkhre hadina paw tamnaklei wafam madu tabada thoinugi mapa bung amati amaiba thambona karinone hairibadubo madubu phagi yabo wara haiduna cheirakli matamadu ta
ꯊꯣꯏꯅꯨꯒꯤ ꯃꯃꯥꯅ ꯑꯩꯅ ꯍꯥꯏꯔꯤꯕꯁꯤꯗꯤ ꯐꯥꯒꯤꯔꯥ ꯍꯥꯏꯗꯨꯅ ꯉꯥꯏꯍꯥꯛ ꯂꯥꯎꯅꯔꯕ ꯃꯇꯨꯡꯗ ꯑꯗꯨ ꯑꯣꯏꯔꯕꯗꯤ ꯐꯔꯦ ꯑꯩꯈꯣꯏ ꯍꯧꯖꯤꯛꯃꯛ ꯂꯥꯛꯂꯒꯅꯤ ꯍꯥꯏꯗꯨꯅ ꯄꯣꯠꯂꯝ ꯆꯩꯔꯝꯗꯣ ꯀꯥꯅ ꯂꯩꯔꯕꯒꯤ ꯇꯨꯡꯗ ꯍꯦꯝꯕꯒꯤ ꯃꯌꯨꯝꯗ ꯂꯥꯛꯂꯤ ꯍꯦꯝꯕꯒꯤ ꯃꯌꯨꯝꯗ ꯃꯤꯌꯥꯝ ꯑꯃꯁꯨ ꯂꯩꯔꯝꯂꯤ ꯍꯦꯝꯕꯗꯣ ꯍꯧꯖꯤꯛ ꯐꯥꯎꯕ ꯐꯪꯗꯦ ꯍꯥꯏꯗꯨꯅ ꯃꯇꯝ ꯑꯗꯨꯗ ꯊꯣꯏꯅꯨꯒꯤ ꯃꯄꯥꯕꯨꯡꯅ ꯀꯔꯤꯅꯣ ꯍꯥꯏꯔꯤꯕꯁꯤꯕꯣ ꯐꯪꯗꯦ ꯍꯥꯏꯗꯨꯅ ꯁ꯭ꯋꯥꯏꯗ ꯁꯨꯝ ꯐꯝꯂꯒ ꯐꯔꯛꯀꯗꯧꯔꯤꯕ꯭ꯔꯣ ꯃꯍꯥꯛꯅ ꯆꯠꯇꯅ ꯀꯌꯥꯝ ꯁꯥꯟꯅ ꯆꯠꯂꯝꯒꯅꯤ ꯒꯥꯔꯤ ꯅꯨꯡꯂꯤ ꯇꯣꯡꯗꯅ ꯀꯣꯏꯆꯥꯏ ꯆꯈꯥꯏꯗꯨꯅ ꯊꯤꯒꯗꯕꯅꯤ ꯍꯥꯏꯔꯛꯂꯤ ꯋꯥꯐꯝ ꯑꯗꯨ ꯇꯥꯕꯗ ꯑꯃꯥꯏꯕ ꯊꯝꯕꯧꯅ ꯂꯥꯏꯅ ꯆꯦꯟꯕ ꯃꯤꯗꯤ ꯄꯥꯛ ꯍꯦꯛ ꯎꯔꯣꯏ ꯃꯥꯗꯤ ꯂꯣꯠꯄꯁꯨ ꯌꯥꯝꯅ ꯍꯩꯒꯅꯤ ꯃꯔꯝ ꯑꯗꯨꯅ ꯃꯍꯥꯛꯅ ꯀꯩꯊꯦꯜ ꯇꯥꯗ꯭ꯔꯤꯉꯩ ꯑꯃꯗꯤ ꯃꯌꯥꯝꯒꯤ ꯃꯃꯥꯡꯗ ꯑꯉꯥꯎꯕꯅꯤ ꯍꯥꯏꯗꯨꯅ ꯆꯠꯇ꯭ꯔꯤꯉꯩ ꯃꯍꯥꯛꯄꯨ ꯀꯧꯁꯤꯜꯍꯧꯅꯕ ꯇꯧꯁꯤ ꯅꯠꯇ꯭ꯔꯕꯗꯤ ꯃꯍꯥꯛ ꯁꯣꯏꯗꯅ ꯉꯥꯎꯅ ꯐꯩꯅ ꯅꯥꯗꯨꯅ ꯂꯩꯈ꯭ꯔꯒꯅꯤ ꯑꯗꯨꯅ ꯃꯍꯥꯛꯁꯤ ꯀꯗꯥꯏꯗ ꯂꯩꯕꯒꯦ ꯍꯥꯏꯕꯗꯣ ꯑꯩ ꯑꯃꯨꯛꯇ ꯌꯦꯡꯒꯦ ꯑꯁꯨꯝꯅ ꯍꯥꯏꯔꯒ ꯊꯝꯕꯧꯅ ꯊꯣꯏꯅꯨꯗ ꯏꯕꯦꯝꯃ ꯄꯨꯈꯝ ꯑꯃꯒ ꯏꯁꯤꯡ ꯑꯁꯦꯡꯕ ꯈꯔꯒ ꯄꯨꯊꯣꯔꯛꯎ ꯍꯥꯏꯔꯛꯂꯤ ꯋꯥꯐꯝ ꯑꯗꯨ ꯇꯥꯕꯗ ꯊꯣꯏꯅꯨ ꯏꯃꯨꯡꯗ ꯄꯔꯞ ꯆꯪꯈ꯭ꯔꯤ ꯑꯗꯨꯒ ꯆꯥꯛꯁꯪꯗꯒꯤ ꯄꯨꯈꯝ ꯑꯃ ꯇꯧꯗꯨꯅ ꯄꯨꯊꯣꯔꯛꯂꯤ ꯑꯗꯨꯒ ꯈꯨꯖꯥꯏ ꯑꯃꯗ ꯏꯁꯤꯡ ꯈꯔꯁꯨ ꯍꯥꯞꯂꯤ ꯃꯇꯝ ꯑꯗꯨꯗ ꯃꯍꯥꯛꯀꯤ ꯃꯇꯨꯡꯗꯒꯤ ꯊꯣꯏꯅꯨ ꯍꯥꯏꯗꯨꯅ ꯀꯧꯔꯛꯏ ꯃꯇꯝ ꯑꯗꯨꯗ ꯊꯣꯏꯅꯨ ꯍꯥꯎ ꯍꯥꯏꯗꯨꯅ ꯂꯩꯊꯣꯛꯂꯨꯕꯗꯗꯤ ꯀꯅꯥꯁꯨ ꯂꯩꯔꯝꯗꯦ ꯊꯣꯏꯅꯨ ꯍꯧꯖꯤꯛ ꯀꯧꯔꯛꯂꯤꯕ ꯑꯗꯨꯕꯨ ꯃꯍꯥꯛꯀꯤ ꯃꯄꯨꯔꯣꯏꯕ ꯍꯦꯝꯕꯒꯤ ꯈꯣꯟꯖꯦꯜ ꯅꯠꯇꯕꯔꯅꯦ ꯍꯥꯏꯗꯨꯅ ꯉꯥꯏꯍꯥꯛꯇꯤ ꯂꯦꯞꯄꯒ ꯋꯥꯈꯜ ꯇꯧꯔꯤꯉꯩ ꯌꯨꯝ ꯑꯗꯨꯒꯤ ꯆꯥꯛꯁꯪ ꯑꯗꯨꯗ ꯍꯧꯗꯣꯡ ꯑꯃꯨꯕꯤ ꯑꯗꯣ ꯐꯠ ꯖꯒꯥ ꯑꯃꯗꯒꯤ ꯐꯥꯎꯗꯣꯔꯛꯏ ꯑꯗꯨꯒ ꯊꯣꯏꯅꯨꯗ ꯌꯦꯡꯂꯒ ꯃꯌꯥ ꯂꯥꯎꯅ ꯀꯥꯊꯣꯛꯇꯨꯅ ꯃꯃꯤꯠ ꯑꯗꯨꯅ ꯉꯪꯁꯪ ꯉꯥꯡꯅ ꯃꯨꯁꯤꯟ ꯃꯨꯕ ꯃꯈꯩ ꯃꯁꯥ ꯑꯗꯨꯅ ꯃꯉꯣꯟꯗ ꯌꯦꯡꯂꯒ ꯈꯣꯡꯉꯛꯂꯤ ꯃꯗꯨ ꯎꯕꯗ ꯊꯣꯏꯅꯨ ꯀꯤꯒꯨꯝ ꯂꯥꯛꯀꯨꯝ ꯒꯨꯔꯨꯡ ꯆꯦꯟꯊꯣꯔꯛꯂꯤ ꯃꯌꯥꯝꯅ ꯀꯩꯗꯧꯔꯒꯦ ꯍꯥꯏꯗꯨꯅ ꯍꯪꯕꯗ ꯃꯉꯣꯟꯗ ꯊꯣꯛꯂꯤꯕꯁꯤꯡ ꯑꯗꯣ ꯋꯥꯔꯤ ꯂꯤꯗꯨꯅ ꯇꯝꯂꯤ ꯃꯌꯥꯝꯅ ꯀꯔꯤꯁꯨ ꯈꯜꯂꯨꯅꯨꯗ ꯍꯧꯖꯤꯛꯇꯤ ꯂꯥꯏ ꯈꯣꯏꯔꯝꯒꯗꯧꯔꯕꯅꯤ ꯃꯔꯨꯑꯣꯏꯅ ꯅꯍꯥꯛꯀꯤ ꯅꯄꯨꯔꯣꯏꯕ ꯍꯦꯝꯕ ꯌꯨꯝ ꯑꯁꯤꯗ ꯂꯩꯔꯤꯕ꯭ꯔꯥ ꯅꯠꯇ꯭ꯔꯒꯅ ꯀꯗꯥꯏꯗ ꯂꯩꯔꯤꯕꯅꯣ ꯍꯥꯏꯕꯗꯨ ꯌꯦꯡꯊꯣꯛꯀꯗꯧꯔꯤꯕꯅꯤ ꯍꯥꯏꯔꯛꯂꯤ ꯊꯣꯏꯅꯨꯅ ꯄꯣꯔꯛꯂꯤꯕ ꯄꯣꯠꯂꯝ ꯆꯩꯔꯝꯁꯤꯡ ꯑꯗꯨ ꯑꯃꯥꯏꯕ ꯊꯝꯕꯧꯗ ꯄꯤꯔꯤ ꯃꯇꯝ ꯑꯗꯨꯗ ꯑꯃꯥꯏꯕ ꯊꯝꯕꯧꯅ ꯄꯨꯈꯝ ꯑꯗꯣ ꯁꯨꯃꯥꯡꯒꯤ ꯇꯨꯂꯁꯤꯕꯨꯡ ꯑꯗꯨꯒꯤ ꯍꯦꯛ ꯃꯅꯥꯛꯇ ꯊꯝꯃꯤ ꯑꯗꯨꯒ ꯃꯍꯥꯛꯅ ꯏꯁꯤꯡ ꯑꯗꯨ ꯂꯩꯋꯥ ꯃꯟꯇ꯭ꯔ ꯈꯔ ꯁꯣꯜꯂꯒ ꯂꯤꯔꯤ ꯍꯩꯔꯤ ꯑꯗꯨꯒ ꯈꯣꯡꯒꯥꯏ ꯆꯟꯅ ꯉꯦꯛ ꯂꯥꯎꯅ ꯐꯝꯊꯔꯒ ꯂꯩꯋꯥ ꯃꯟꯇ꯭ꯔ ꯈꯔ ꯁꯣꯟꯕ ꯍꯧꯔꯛꯂꯤ ꯑꯗꯨꯝꯅ ꯃꯍꯥꯛꯅ ꯂꯩꯋꯥ ꯃꯟꯇ꯭ꯔ ꯁꯣꯜꯂꯛꯄ ꯑꯗꯨꯗ ꯊꯣꯏꯅꯨꯗ ꯌꯦꯡꯂꯒ ꯍꯥꯏꯔꯛꯏ ꯏꯕꯦꯝꯃ ꯅꯍꯥꯛꯀꯤ ꯅꯄꯨꯔꯣꯏꯕ ꯑꯁꯤꯗꯤ ꯁ꯭ꯋꯥꯏꯁꯤꯗ ꯂꯩꯇ꯭ꯔꯤ ꯅꯈꯣꯏꯒꯤ ꯈꯨꯜꯒꯤ ꯂꯧꯀꯣꯜꯒꯤ ꯃꯇꯥꯏꯗ ꯂꯩꯕ ꯃꯌꯥꯝꯅꯁꯨ ꯇꯝꯅꯩ ꯀꯥꯏꯗꯅ ꯍꯥꯏꯅꯕ ꯅꯥꯔꯛ ꯃꯣꯡꯁꯣꯡ ꯑꯃꯗ ꯃꯍꯥꯛꯁꯤ ꯍꯧꯖꯤꯛꯁꯦ ꯀꯣꯏꯆꯠ ꯆꯠꯇꯨꯅ ꯂꯩꯔꯤ ꯌꯨꯝꯗ ꯍꯜꯂꯛꯀꯅꯤ ꯍꯥꯏꯕꯁꯨ ꯈꯪꯗ ꯂꯝꯕꯤ ꯂꯝꯃꯥꯡꯅꯗꯨꯅ ꯂꯩꯔꯤ ꯑꯗꯨꯅ ꯃꯐꯝ ꯑꯗꯨꯗ ꯆꯠꯇꯨꯅ ꯑꯩꯈꯣꯏꯅ ꯅꯨꯃꯤꯠ ꯌꯨꯡꯗ꯭ꯔꯤꯉꯩꯒꯤ ꯃꯃꯥꯡꯗ ꯂꯧꯍꯧꯔꯨꯁꯤ ꯅꯠꯇꯕ ꯊꯣꯛꯂꯕꯗꯤ ꯃꯍꯥꯛ ꯃꯐꯝ ꯑꯗꯨ ꯊꯥꯗꯣꯛꯇꯨꯅ ꯑꯇꯣꯞꯄ ꯃꯐꯝ ꯑꯃꯗ ꯆꯠꯈ꯭ꯔꯕꯗꯤ ꯑꯩꯈꯣꯏꯅ ꯊꯤꯕꯗ ꯑꯃꯨꯛ ꯍꯟꯅ ꯐꯪꯂꯔꯣই ꯐꯪꯂꯕꯁꯨ ꯑꯃꯨꯛ ꯍꯟꯅ ꯂꯥꯌꯦꯡꯕ ꯌꯥꯗꯅꯕ ꯃꯑꯣꯡꯗ ꯐꯪꯂꯒꯅꯤ ꯃꯔꯝ ꯑꯗꯨꯅ ꯑꯩꯈꯣꯏ ꯌꯥꯝꯅ ꯊꯨꯅ ꯅꯈꯣꯏꯒꯤ ꯈꯨꯜ ꯑꯁꯤꯒꯤ ꯂꯧꯀꯣꯜ ꯑꯗꯨꯒꯤ ꯃꯇꯥꯏꯗ ꯂꯩꯕ ꯁꯣꯡꯂꯕ ꯃꯣꯡꯁꯣꯡ ꯑꯃꯗ ꯑꯩꯈꯣꯏ ꯆꯠꯇꯕ ꯌꯥꯔꯔꯣꯏ ꯍꯥꯏꯔꯛꯂꯤ ꯃꯇꯝ ꯑꯗꯨꯗ ꯊꯣꯏꯅꯨꯅ ꯁꯣꯡꯂꯕ ꯂꯧꯕꯨꯛ ꯂꯝꯍꯥꯡ ꯑꯗꯨꯒꯤ ꯃꯇꯥꯏꯗ ꯂꯩꯔꯤꯕ ꯑꯗꯨꯗꯤ ꯊꯥꯏꯅ ꯃꯤꯑꯣꯏ ꯑꯁꯤꯕ ꯃꯌꯥꯝ ꯑꯃ ꯍꯨꯟꯗꯣꯛꯐꯝꯅꯤ ꯑꯗꯨꯒ ꯃꯗꯨꯗ ꯄꯣꯠꯂꯣꯏꯅꯔꯝꯃꯤ ꯍꯤꯡꯅꯁꯨ ꯐꯨꯝꯈꯤ ꯑꯉꯥꯡ ꯃꯌꯥꯝꯒꯤ ꯐꯨꯝꯐꯝꯅꯤ ꯃꯐꯝ ꯑꯗꯨꯗꯗꯤ ꯃꯥꯗꯤ ꯀꯩꯗꯧꯔꯤꯕ ꯍꯥꯏꯗꯨꯅ ꯍꯪꯉꯛꯄꯗ ꯊꯝꯕꯧꯅ ꯁꯣꯏꯗ꯭ꯔꯦ ꯃꯐꯝ ꯑꯗꯨꯗ ꯃꯍꯥꯛ ꯁꯣꯏꯗꯅ ꯂꯩꯔꯝꯂꯒꯅꯤ ꯑꯗꯨꯅ ꯌꯥꯝꯅ ꯊꯨꯅ ꯑꯩꯈꯣꯏ ꯆꯠꯇꯕ ꯌꯥꯔꯔꯣꯏ ꯑꯗꯨꯒ ꯌꯨꯝ ꯑꯁꯤꯗ ꯃꯤꯑꯣꯏ ꯀꯌꯥ ꯑꯃꯁꯨ ꯂꯩꯍꯧꯒꯗꯕꯅꯤ ꯀꯅꯥꯒꯨꯝꯕꯅ ꯌꯨꯝ ꯑꯁꯤꯗ ꯀꯔꯤꯒꯨꯝꯕ ꯑꯃ ꯀꯥꯎꯔꯝꯂꯦ ꯑꯗꯨꯒꯤ ꯑꯃꯥꯏꯕꯅ ꯅꯠꯇ꯭ꯔꯒꯅ ꯊꯣꯏꯅꯨꯅ ꯂꯧꯔꯨꯆꯣ ꯍꯥꯏꯕꯗꯒꯤ ꯂꯥꯛꯂꯤꯕꯅꯤ ꯍꯥꯏꯗꯨꯅ ꯌꯨꯝ ꯑꯁꯤꯗ ꯆꯪꯅꯅꯕ ꯍꯣꯠꯅꯔꯛꯂꯕꯗꯤ ꯆꯪꯍꯟꯕ ꯁꯨꯡꯌꯥ ꯌꯥꯗꯦ ꯌꯨꯝ ꯑꯁꯤꯗ ꯀꯅꯥꯝꯇ ꯆꯪꯍꯟꯕ ꯌꯥꯔꯣꯏ ꯑꯗꯨꯒ ꯌꯨꯝ ꯑꯁꯤꯒꯤ ꯃꯅꯨꯡꯗꯒꯤ ꯃꯤꯒ ꯊꯣꯛꯂꯛꯂꯕꯗꯤ ꯃꯤ ꯑꯗꯨꯁꯨ ꯆꯠꯍꯟꯈꯤꯕ ꯌꯥꯔꯣꯏ ꯍꯥꯏꯔꯝꯂꯒ ꯑꯃꯥꯏꯕ ꯊꯝꯕꯧꯗꯣ ꯊꯣꯏꯅꯨ ꯑꯃꯗꯤ ꯑꯇꯣꯞꯄ ꯃꯤꯑꯣꯏ ꯀꯌꯥ ꯑꯃꯒ ꯂꯣꯏꯅꯅ ꯈꯨꯜꯒꯤ ꯂꯧꯀꯣꯜ ꯑꯗꯨꯒꯤ ꯃꯇꯥꯏꯗ ꯂꯩꯔꯤꯕ ꯅꯥꯔꯛ ꯃꯣꯡꯁꯣꯡ ꯑꯗꯣꯝꯗ ꯂꯥꯛꯂꯤ ꯑꯁꯨꯝ ꯂꯥꯛꯄꯅ ꯍꯧꯖꯤꯛꯇꯤ ꯅꯥꯔꯛ ꯃꯣꯡꯁꯣꯡ ꯑꯗꯨꯕꯨ ꯌꯧꯁꯤꯜꯂꯛꯂꯕꯗ ꯊꯣꯏꯅꯨꯅ ꯅꯥꯔꯛ ꯃꯣꯡꯁꯣꯡ ꯑꯗꯣꯝꯗ ꯆꯦꯟꯁꯤꯟꯈꯤꯗꯨꯅ ꯃꯍꯥꯛꯀꯤ ꯃꯄꯨꯔꯣꯏꯕ ꯍꯦꯝꯕꯕꯨ ꯀꯟꯅ ꯀꯧꯖꯔꯤ ꯑꯗꯨꯝꯅ ꯇꯧꯔꯛꯄꯗꯨꯗ ꯑꯃꯥꯏꯕ ꯊꯝꯕꯧꯅ ꯉꯥꯏꯈꯣ ꯏꯕꯦꯝꯃ ꯃꯤꯅꯤꯟ ꯇꯥꯕꯗ ꯃꯍꯥꯛ ꯁꯣꯏꯗꯅ ꯂꯣꯠꯂꯝꯂꯒꯅꯤ ꯑꯗꯨꯅ ꯃꯐꯝ ꯑꯁꯤ ꯈꯔ ꯀꯣꯏꯁꯤꯟꯁꯤ ꯑꯗꯨꯒ ꯑꯩꯈꯣই ꯆꯞ ꯃꯥꯟꯅꯅ ꯊꯤꯁꯤ ꯑꯩ ꯂꯩꯋꯥ ꯁꯣꯡꯗꯨꯅ ꯃꯍꯥꯛꯄꯨ ꯀꯧꯒꯦ ꯑꯁꯨꯝꯅ ꯊꯝꯕꯧꯅ ꯏꯄꯥꯒꯤ ꯅꯤꯡꯊꯦꯝ ꯅꯪꯕꯨ ꯀꯔꯤꯒꯤ ꯋꯥꯔꯧꯔꯤꯕꯅꯣ ꯅꯄꯥꯕꯨꯡ ꯂꯥꯛꯂꯦ ꯍꯥꯏꯗꯨꯅ ꯃꯍꯥꯛꯅ ꯅꯨꯡꯁꯤꯅ ꯀꯧꯕ ꯍꯧꯔꯛꯂꯤ ꯑꯗꯨꯝꯅ ꯀꯧꯔꯛꯄꯗꯨꯗ ꯍꯦꯝꯕꯗꯨ ꯍꯧꯗꯣꯡꯒꯤ ꯃꯈꯣꯜꯗ ꯃꯤꯌꯥꯎ ꯍꯥꯏꯗꯨꯅ ꯈꯣꯡꯗꯨꯅ ꯑꯁꯣꯡꯕ ꯑꯃꯗꯒꯤ ꯑꯁꯣꯡꯕ ꯑꯃꯗ ꯑꯁꯨꯝ ꯀꯣꯏꯆꯠ ꯆꯠꯂꯤ ꯃꯌꯥꯝꯁꯨ ꯍꯦꯝꯕꯒꯤ ꯃꯇꯨꯡꯗ ꯑꯁꯨꯝ ꯆꯪꯁꯤꯜꯂꯛꯄꯗ ꯍꯦꯝꯕꯗꯣ ꯌꯥꯝꯅ ꯁꯨꯛꯄ ꯑꯗꯨꯒ ꯇꯤꯡꯈꯪ ꯇꯤꯡꯐꯣꯡꯗꯨꯅ ꯄꯤꯛ ꯊꯜꯂꯕ ꯖꯒꯥ ꯑꯃꯗ ꯃꯁꯥ ꯑꯗꯣ ꯇꯥꯁꯤꯜꯂꯒ ꯂꯩꯔꯝꯂꯤ ꯃꯗꯨ ꯎꯕꯗ ꯃꯌꯥꯝꯅ ꯁꯤꯕ ꯇꯥꯔꯦꯅꯦ ꯅꯪꯕꯣ ꯍꯥꯏꯗꯨꯅ ꯃꯍꯥꯛꯄꯨ ꯇꯤꯡꯈꯪ ꯇꯤꯡꯂꯥꯡ ꯃꯌꯥꯝ ꯑꯗꯨ ꯇꯞꯅ ꯊꯨꯗꯦꯛꯇꯨꯅ
ꯃꯍꯥꯛꯄꯨ ꯆꯤꯡꯊꯣꯛꯅꯕ ꯍꯣꯠꯅꯩ ꯑꯗꯨꯕꯨ ꯇꯤꯡꯈꯪ ꯉꯥꯛꯇꯅꯤꯅ ꯃꯄꯥꯡꯒꯜ ꯊꯣꯛꯅ ꯆꯤꯡꯊꯣꯛꯄꯁꯨ ꯌꯥꯔꯝꯗꯦ ꯑꯗꯨꯕꯨ ꯍꯦꯝꯕꯗꯤ ꯇꯤꯡꯈꯪ ꯇꯤꯡꯂꯥꯡꯁꯤꯡ ꯑꯗꯨꯅ ꯀꯔꯤ ꯑꯃꯠꯇ ꯁꯣꯛꯇꯕꯒꯨꯝ ꯑꯁꯨꯝ ꯆꯪꯁꯤꯟꯈꯤꯕꯗꯨꯗ ꯌꯥꯔꯔꯣꯏ ꯈꯜꯂꯗꯨꯅ ꯃꯌꯥꯝꯅ ꯊꯥꯡ ꯑꯃ ꯇꯧꯗꯨꯅ ꯇꯤꯡꯈꯪꯁꯤꯡꯁꯤ ꯌꯥꯟꯊꯠꯇꯕꯗꯤ ꯌꯥꯔꯔꯣꯏ ꯍꯥꯏꯗꯨꯅ ꯊꯥꯡ ꯂꯧꯕ ꯌꯨꯝꯂꯣꯝꯗꯒꯤ ꯆꯠꯈ꯭ꯔꯤ ꯃꯁꯤꯒꯤ ꯃꯇꯨꯡ ꯊꯥꯡ ꯂꯧꯕ ꯃꯤꯁꯛ ꯑꯗꯣ ꯂꯥꯛꯇꯨꯅ ꯊꯥꯡ ꯑꯗꯨꯅ ꯇꯤꯡꯈꯪꯁꯤꯡ ꯑꯗꯨ ꯍꯥꯏꯗꯠꯂꯒ ꯍꯦꯝꯕꯕꯨ ꯅꯝꯗꯨꯅ ꯃꯄꯥꯟꯗ ꯄꯨꯊꯣꯔꯛꯂꯤ ꯃꯇꯝ ꯑꯗꯨꯗ ꯍꯦꯝꯕꯅ ꯍꯧꯗꯣꯡꯒꯤ ꯃꯈꯣꯟꯗ ꯈꯣꯡꯕ ꯂꯦꯞꯇꯦ ꯃꯇꯝ ꯑꯗꯨꯗ ꯊꯝꯕꯧꯅ ꯀꯌꯥꯗꯅꯣ ꯌꯦꯡꯉꯨꯅꯤꯁꯦ ꯑꯁꯤ ꯌꯧꯅ ꯂꯛꯅꯔꯕ ꯐꯥꯎꯕꯗ ꯅꯈꯣꯏꯒꯤ ꯏꯃꯨꯡ ꯃꯅꯨꯡꯁꯤꯅ ꯂꯩꯍꯟ ꯇꯧꯁꯤ ꯍꯥꯏꯕ ꯌꯥꯗ꯭ꯔꯤꯕꯅꯤꯅꯦ ꯍꯥꯏꯗꯨꯅ ꯋꯥꯔꯧꯅ ꯍꯥꯏꯔꯛꯄꯗ ꯊꯣꯏꯅꯨ ꯁꯥꯎꯅꯤꯡꯒꯨꯝ ꯀꯩꯒꯨꯝ ꯍꯣꯔꯦꯟ ꯑꯍꯤꯡꯗꯤ ꯑꯩꯈꯣꯏꯒꯤ ꯏꯃꯨꯡꯕꯨ ꯋꯥꯍꯜꯂꯤꯕ ꯃꯥꯏꯕꯗꯣ ꯍꯥꯠꯇꯣꯛꯄꯤꯔꯣ ꯍꯥꯏꯗꯨꯅ ꯊꯝꯕꯧꯗ ꯍꯥꯏꯔꯛꯂꯤ ꯊꯝꯕꯧꯅ ꯑꯁꯥꯎꯕꯗꯣ ꯑꯃꯨꯛꯇ ꯄꯥꯊꯧ ꯑꯗꯨꯅ ꯏꯕꯨꯡꯉꯣ ꯍꯦꯝꯕꯁꯦ ꯌꯨꯝ ꯌꯧꯅ ꯑꯃꯨꯛꯇ ꯄꯨꯈꯤꯁꯤ ꯑꯗꯨꯒ ꯑꯩꯅ ꯂꯥꯏꯅꯤꯡꯊꯧ ꯈꯣꯏꯔꯝꯂꯕ ꯃꯇꯨꯡꯗ ꯀꯔꯤ ꯀꯔꯤ ꯇꯧꯔꯛꯀꯗꯒꯦ ꯍꯥꯏꯕꯗꯨ ꯅꯈꯣꯏꯗ ꯍꯥꯏꯔꯔꯒꯦ ꯍꯧꯖꯤꯛꯃꯛ ꯉꯁꯤꯃꯛ ꯂꯥꯏꯅꯤꯡꯊꯧ ꯈꯣꯏꯔꯝꯗꯕꯗꯤ ꯌꯥꯔꯣꯏ ꯍꯥꯏꯗꯨꯅ ꯍꯦꯝꯕꯕꯨ ꯃꯌꯥꯝ ꯆꯪꯗꯨꯅ ꯄꯨꯈꯤ ꯃꯇꯝ ꯑꯗꯨꯗ ꯍꯦꯝꯕꯗꯣ ꯏꯈꯪ ꯈꯪꯍꯧꯗꯅ ꯃꯍꯥꯛ ꯁꯠ ꯂꯥꯎꯅ ꯐꯝꯊꯈꯤ ꯋꯥꯔꯤ ꯑꯁꯤꯒꯤ 5ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ